ꯅꯨꯄꯤꯒꯤ ꯃꯃꯥꯟꯅꯕꯤ ꯉꯥꯛꯇꯅꯦ꯫ ꯑꯗꯨ ꯃꯣꯏꯁꯨ ꯃꯦꯈꯂꯥ ꯆꯥꯗꯣꯔ ꯁꯦꯠꯂꯤ꯫ ꯅꯪ ꯃꯦꯈꯂꯥ ꯆꯥꯗꯣꯔꯒ ꯁꯦꯠ ꯆꯠꯄꯁꯦ ꯀꯩ ꯐꯥꯎꯒꯦꯕ? ꯃꯌꯥꯝ, ꯃꯦꯈꯂꯥ ꯆꯥꯗꯣꯔꯁꯦ ꯁꯤ ꯑꯣꯏꯅ ꯁꯦꯠꯄꯤꯔꯒꯦ꯫ ꯃꯨꯒꯥ ꯃꯆꯨꯅꯦꯕꯀꯣ, ꯑꯗꯣ ꯄꯤꯡꯛ ꯃꯆꯨꯅ ꯂꯩ ꯁꯥꯠꯄ꯫ ꯑꯁꯤ ꯑꯣꯏꯅ ꯁꯦꯠꯄꯤꯔꯒꯦ꯫ ꯁꯤꯅ ꯈꯔ ꯌꯥꯡꯉꯦꯕꯀꯣ꯫ ꯑꯍꯥꯟꯕ ꯑꯍꯥꯟꯕ ꯁꯦꯠꯇꯣꯔꯤꯃꯤꯅ ꯌꯥꯝ ꯍꯦꯚꯤꯗꯣ ꯁꯦꯠꯅꯤꯡꯗ꯭ꯔꯦ, ꯁꯦꯠꯍꯟꯅꯤꯡꯗ꯭ꯔꯦ꯫ ꯆꯠꯄꯗ ꯃꯥ ꯅꯨꯡꯉꯥꯏꯔꯣꯏ꯫ ꯑꯗꯨꯅ ꯁꯤ ꯈꯔ ꯌꯥꯡꯕꯁꯤ ꯑꯣꯏꯅ ꯁꯦꯠꯍꯜꯂꯒꯦ꯫ ꯑꯩ ꯌꯦꯜꯂꯣ ꯃꯆꯨ ꯑꯇꯩ ꯂꯩꯕꯗꯣ ꯑꯗꯣ ꯁꯦꯠꯍꯟꯒꯦꯗꯤ ꯈꯟꯕꯅꯦ, ꯑꯗꯣ ꯌꯥꯗ꯭ꯔꯦ꯫ ꯑꯗꯣ ꯁꯤ ꯑꯣꯏꯅ ꯁꯦꯠꯍꯜꯂꯒꯦ꯫ ꯊꯨꯞꯄꯤꯈꯤꯒꯦ꯫ ꯁꯔꯁꯋꯇꯤ ꯄꯨꯖꯥ ꯆꯠꯂꯝꯗꯥꯏꯒꯤ ꯂꯣꯏꯁꯤꯜꯂꯤ꯫ ꯌꯥꯝ ꯍꯩꯕ ꯃꯑꯣꯡꯗꯅꯦ ꯑꯩꯅ ꯀꯦꯔꯤꯁꯦ, ꯌꯥꯝ ꯍꯩꯕꯒꯤ ꯇꯥꯏꯞꯇꯀꯣ꯫ ꯑꯩꯈꯣꯏ ꯅꯣꯁꯨ ꯃꯃꯥꯅ ꯀꯦꯕꯤꯈ꯭ꯔꯕꯅꯤ, ꯑꯩꯁꯦ ꯌꯥꯔꯤꯅꯤꯁꯦ꯫ ꯑꯩꯅ ꯀꯦꯕꯤꯔꯤꯁꯦ ꯀꯕꯣꯛ ꯍꯩꯕꯣꯏ ꯍꯩꯇꯕꯣꯏꯅꯦ ꯑꯩꯅ ꯀꯦꯔꯤꯁꯦ, ꯑꯩꯅ ꯍꯩꯖꯕꯤ ꯃꯑꯣꯡꯗ꯫ ꯃꯦꯀꯞ ꯑꯥꯔꯇꯤꯁꯇꯤ ꯅꯠꯇꯕꯅꯤꯅ ꯕ꯭ꯔꯁ ꯄꯥꯏꯁꯤꯐꯥꯎꯗ ꯏꯟꯊꯤꯅ ꯄꯥꯏ ꯍꯩꯇꯦ ꯍꯥꯏꯗꯨꯅꯦ ꯑꯩꯅ ꯇꯧꯔꯤꯁꯦ꯫ ꯑꯗꯨꯕꯨ ꯃꯥꯟꯅ ꯃꯥꯟꯅꯕꯅꯦꯕ ꯑꯩꯈꯣꯏꯅ ꯀꯦꯔꯤꯁꯤꯗꯤ, ꯁꯨꯝ ꯏꯁꯥꯒꯤ ꯀꯥꯕꯣꯛ ꯀꯥꯕꯣꯛ ꯑꯗꯨꯝ ꯀꯦꯕ ꯍꯥꯏꯗꯨꯅꯤ꯫ ꯑꯩꯒꯤ ꯃꯦꯀꯞꯁꯦ ꯎꯔꯗꯤ ꯃꯦꯀꯞ ꯑꯥꯔꯇꯤꯁꯀ ꯀꯞꯅꯤꯡꯕꯖꯥꯠꯅꯤ꯫ ꯀꯞꯅꯤꯡꯗꯣꯏꯖꯥꯠꯅꯦꯕ, ꯍꯥꯏꯗꯤ ꯍꯩꯇꯅ ꯀꯦꯔꯤꯁꯦ ꯎꯕꯗ꯫ ꯀꯦꯃꯦꯔꯥꯁꯤꯒꯗꯤ ꯇꯩꯔꯤꯉꯩꯁꯦ ꯌꯥꯝ ꯈꯪꯗ꯭ꯔꯦ, ꯍꯦꯚꯤꯁꯨ ꯇꯩꯗꯦꯗ, ꯍꯥꯏꯐꯦꯠ ꯍꯥꯏꯐꯦꯠꯇꯗꯤ ꯈꯤꯇꯪ ꯕ꯭ꯂꯁ ꯇꯧꯕꯤꯔꯦ, ꯇꯩꯕꯤꯔꯦ꯫ ꯑꯗꯣ ꯑꯇꯩ ꯈꯔ ꯃꯁꯀꯔꯥ ꯈꯔ ꯇꯩꯁꯜꯂꯦ, ꯂꯤꯞꯁꯇꯤꯛ ꯇꯩꯒꯗꯕ ꯋꯥꯠꯂꯤ꯫ ꯁꯤꯝꯄꯜꯗꯅꯤ ꯃꯌꯥꯝ, ꯑꯉꯥꯡꯅꯤꯅ ꯀꯌꯥꯝ ꯍꯦꯚꯤ ꯀꯦꯗꯣꯏꯅꯣ ꯅꯠꯇ꯭ꯔꯥ? ꯁꯨꯃꯥꯏꯅ ꯀꯦꯔꯅꯤ꯫ ꯀꯩ ꯍꯥꯏꯕ ꯁꯤ ꯃꯤꯡꯁꯨ? ꯃꯁꯀꯔꯥ꯫ ꯃꯁꯀꯔꯥ꯫ ꯌꯥꯝ ꯂꯤꯞꯁꯇꯤꯛ ꯇꯩꯔꯤ꯫ ꯃꯥ ꯗꯥꯔꯛ ꯀꯂꯔꯒ ꯇꯩꯕ ꯄꯥꯝꯗꯦ, ꯃꯥ ꯅ꯭ꯌꯨꯠ ꯀꯂꯔ ꯉꯥꯛꯇꯅꯤ ꯃꯥ ꯇꯩꯁꯦ꯫ ꯀꯥꯕꯛ ꯁꯥꯕꯛ ꯁꯨꯃꯥꯏꯅ ꯀꯦꯁꯜꯂꯦ꯫ ꯀꯩ ꯋꯥꯠꯂꯤ? ꯐꯤꯔꯣꯟ ꯁꯦꯠꯄ꯫ ꯐꯤꯔꯣꯟ ꯁꯦꯠꯄ꯫ ꯃꯁꯝ ꯈꯔ ꯋꯥꯠꯂꯤ꯫ ꯃꯁꯝ ꯁꯦꯝꯕꯤ꯫ ꯅꯅꯥꯎꯒ ꯊꯣꯛꯂꯛꯑꯦꯁꯦ, ꯂꯣꯏꯁꯜꯂꯣꯏꯗꯅ꯫ ꯕꯦꯛꯒ꯭ꯔꯥꯎꯟꯁꯦ ꯈꯔ ꯆꯥꯏꯔꯦꯀꯣ, ꯁꯣꯝꯅ ꯄ꯭ꯂꯥꯁꯇꯔ ꯇꯧꯕꯩ ꯈꯔ ꯁꯦꯝꯕꯩ꯫ ꯁꯨꯃꯥꯏꯅ ꯑꯣꯏꯔꯦ꯫ ꯌꯥꯔꯦ, ꯌꯥꯔꯦ꯫ ꯐꯖꯅ ꯆꯠꯂꯣ꯫ ꯅꯃꯥꯟꯅꯕꯤꯁꯤꯡꯁꯨ ꯉꯥꯏ ꯂꯩꯔꯦ꯫ ꯆꯠ, ꯆꯠ꯫ ꯆꯠꯈꯔꯦ ꯑꯅꯤꯁꯦ꯫ ꯑꯗꯩ ꯃꯃꯥꯟꯅꯕꯤꯒ ꯇꯧꯔ ꯆꯠꯃꯤꯟꯅꯗꯣꯏꯅꯦꯕ꯫ ꯍꯦꯜꯂꯣ ꯑꯦꯕ꯭ꯔꯤꯋꯥꯟ, ꯑꯩꯒꯤ ꯑꯅꯧꯕ ꯚꯤꯗꯤꯑꯣꯁꯤꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯗꯨ ꯁꯥꯒꯠꯐꯝꯗ ꯃꯌꯥꯝ, ꯑꯩ ꯍꯧꯖꯤꯛꯁꯦ ꯁꯔꯁꯇꯤ ꯄꯨꯖꯥ ꯈꯣꯏꯔꯝ ꯆꯧꯒꯦ ꯇꯧꯕꯅꯦꯕꯀꯣ꯫ ꯑꯉꯥꯡ ꯑꯅꯤꯗꯤ ꯊꯥꯗꯣꯛꯈ꯭ꯔꯦ꯫ ꯑꯩ ꯍꯥꯀꯨꯝ ꯆꯠꯄ ꯃꯐꯝꯗꯣ, ꯑꯗꯨꯒ ꯑꯩꯁꯨ ꯉꯥꯏꯍꯥꯛ ꯈꯣꯏꯔꯝꯒꯦ ꯆꯠꯀꯦ ꯇꯧꯕꯅꯦꯕꯀꯣ꯫ ꯐꯣꯟ ꯅꯨꯡ ꯈꯔ ꯍꯥꯞꯆꯜꯂꯦ, ꯂꯩ ꯅꯨꯡ ꯈꯔ ꯍꯥꯞꯄꯒ ꯑꯗꯨꯝ ꯈꯣꯏꯔꯝ ꯆꯠꯂꯨꯔꯒꯦ꯫ ꯌꯥꯝ ꯌꯦꯡꯃꯤꯟꯅꯁꯤ꯫ ꯑꯉꯥꯡ ꯑꯅꯤꯁꯨ ꯆꯠꯈ꯭ꯔꯕꯅꯤꯅ ꯑꯩꯁꯨ ꯁ꯭ꯋꯥꯏꯗ ꯑꯗꯨꯝ ꯈꯣꯏꯔꯝꯃꯨꯔꯒꯦꯕꯀꯣ꯫ ꯑꯩ ꯆꯠꯃꯤꯟꯅꯔꯁꯤ꯫ ꯃꯌꯥꯝ, ꯑꯩ ꯊꯣꯛꯂꯛꯑꯦ꯫ ꯑꯩ ꯏꯇꯣꯝꯇ ꯉꯥꯏꯔꯦ꯫ ꯁ꯭ꯀꯨꯜꯗꯨꯗ ꯅꯠꯇꯦ, ꯑꯩꯗꯨ ꯁꯤꯒ ꯑꯩꯅ ꯍꯥꯀꯨꯝ ꯆꯠꯄ ꯃꯐꯝꯗꯣ ꯑꯗꯨꯒꯤꯗꯨꯅꯦꯕꯀꯣ꯫ ꯑꯗꯩꯗꯤ ꯑꯒꯔꯕꯇꯤꯒ ꯀꯦꯟꯗꯜꯒ ꯂꯩꯈꯤꯗ ꯋꯥꯠꯂꯤ꯫ ꯑꯗꯨ ꯂꯩꯔ ꯑꯗꯨꯝ ꯆꯠꯂꯗꯅꯤ꯫ ꯁ꯭ꯋꯥꯏꯗ ꯆꯠꯃꯤꯟꯅꯉꯥꯏ ꯃꯤ ꯂꯩꯇꯦ, ꯃꯣꯏ ꯂꯣꯏ ꯁ꯭ꯀꯨꯜ ꯆꯠꯅꯅꯦ꯫ ꯑꯩꯗꯤ ꯁ꯭ꯀꯨꯜ ꯅꯠꯇꯕꯅꯤꯅ ꯁꯤꯒꯩꯁꯤꯒꯅꯤꯅ ꯑꯗꯨꯝ ꯏꯊꯟ ꯆꯠꯂꯅꯤ, ꯅꯛꯄꯅꯤꯅ꯫ ꯁꯝꯒꯁꯤꯅ ꯐꯥꯔꯤꯕ ꯂꯣꯏꯔꯦ꯫ ꯀꯣꯛ ꯂꯨꯕꯩ ꯈꯔ ꯈꯔ ꯀꯪꯉꯛꯑꯦ, ꯑꯗꯨꯅ ꯐꯥꯔꯦ꯫ ꯑꯗꯩ ꯁꯤꯒ ꯁ꯭ꯀꯨꯜ ꯂꯩꯌꯦꯕꯀꯣ, ꯑꯩꯈꯣꯏꯒꯤ ꯈꯨꯟꯒꯤ ꯁ꯭ꯀꯨꯜ꯫ ꯑꯁꯦ ꯂꯩꯁꯥꯕꯤ ꯃꯆꯥ ꯃꯌꯥꯝ ꯃꯦꯈꯂꯥ ꯆꯥꯗꯣꯔ ꯁꯦꯠ ꯁꯦꯠꯅ, ꯁꯥꯔꯤ ꯁꯦꯠꯅ, ꯑꯗꯩ ꯐꯅꯦꯛ ꯐꯤꯗꯨ ꯁꯦꯠꯅ ꯂꯩ꯫ ꯑꯁꯤꯗꯤ ꯆꯪꯉꯔꯣꯏꯒꯦ ꯑꯩ꯫ ꯑꯗꯨꯝ ꯁꯤꯒꯤ ꯑꯅꯛꯄꯤ ꯑꯩꯈꯣꯏ ꯅꯨꯅ ꯍꯦꯛ ꯇ꯭ꯌꯨꯁꯟ ꯆꯠꯄꯗꯣ, ꯑꯩꯈꯣꯏ ꯅꯨꯅ ꯇ꯭ꯌꯨꯁꯟ ꯆꯠꯄ ꯃꯐꯝꯗꯨꯒꯤ ꯍꯦꯛ ꯃꯅꯥꯛꯀꯤ ꯁ꯭ꯋꯥꯏꯁꯤꯒꯅꯦ ꯁꯤꯒ ꯂꯩ, ꯑꯗꯨꯒ ꯑꯗꯨꯝ ꯆꯠꯂꯒꯦ꯫ ꯑꯥꯗ ꯃꯤ ꯌꯥꯝ ꯇꯤꯜꯂꯤꯁꯦ ꯎꯕ꯭ꯔꯥ? ꯁꯤꯒꯅꯤ ꯑꯩ ꯆꯠꯇꯣꯏꯁꯦ꯫ ꯀꯗꯧꯔꯦ ꯑꯩ ꯆꯠꯂꯤꯁꯦ? ꯏꯊꯣꯝꯇꯅꯤ ꯍꯥꯏ ꯍꯥꯏ ꯂꯥꯛꯏꯁꯦ꯫ ꯀꯦꯟꯗꯜꯒ ꯑꯒꯔꯕꯇꯤꯒꯗꯨꯕꯨꯗꯤ ꯂꯧꯔꯦ꯫ ꯑꯉꯥꯡ ꯑꯅꯤꯁꯨ ꯁ꯭ꯀꯨꯜꯗ ꯉꯥꯏꯍꯥꯛ ꯈꯣꯏꯔꯝ ꯂꯣꯏꯔꯒ ꯁꯤꯗ ꯑꯗꯨꯝ ꯂꯥꯛꯑꯣ ꯍꯥꯏꯅ ꯍꯥꯏꯈꯤꯕꯅꯦ ꯑꯩꯅ꯫ ꯌꯦꯡꯃꯤꯟꯅꯁꯤ꯫ ꯁꯤꯒ꯫ ꯍꯣꯏ, ꯍꯤꯟꯖꯥꯡ ꯅꯥꯄꯤ ꯁꯦꯝꯃꯤ꯫ ꯕꯆꯥꯎ! ꯑꯣ ꯆꯥ! ꯆꯪꯁꯤ ꯂꯥꯎ, ꯑꯝꯇ ꯆꯪꯁꯤ ꯂꯥꯎ꯫ ꯌꯥꯝꯁꯨ ꯇꯤꯜ ꯂꯩꯔꯝꯃꯦ꯫ ꯑꯩ ꯄꯨꯖꯥ ꯈꯣꯏꯔꯝꯗꯤ ꯕꯥꯃꯣꯟ ꯁꯣꯜꯂꯤ꯫ ꯂꯃꯤꯡ ꯂꯧꯏꯔꯣ ꯃꯥꯏꯁꯦ? ꯅꯠꯇꯦ, ꯃꯥꯅ ꯁꯣꯟꯕ꯫ ꯑꯃ, ꯑꯃ, ꯑꯃ꯫ ꯄꯤꯔꯨꯔꯣ ꯅꯪ ꯍꯩꯔꯨꯛꯇꯣ꯫ ꯑꯃ ꯐꯝꯃꯤꯁꯦ? ꯄꯝꯐꯤꯅ ꯂꯥꯏ ꯃꯥꯅ ꯀꯠꯂꯤꯕ꯫ ꯑꯣ꯫ ꯍꯥꯀꯨꯝꯗ ꯑꯩꯈꯣꯏꯅ ꯀꯅꯥꯅꯣ? ꯀꯠꯊꯣꯛꯑꯦꯅ꯫ ꯑꯩꯈꯣꯏ ꯔꯣꯍꯤꯠ꯫ ꯑꯣ꯫ ꯑꯦ, ꯁꯒꯣꯜ ꯒꯥꯔꯤ ꯏꯟꯈꯠꯂꯤꯃꯤ꯫ ꯑꯅꯤꯒ ꯆꯥꯁꯦ ꯂꯩꯔꯦꯕꯀꯣ꯫ ꯈꯔꯕꯨ ꯊꯥꯒꯠꯂꯦ꯫ ꯂꯥꯏ ꯁꯣꯜꯂꯤ ꯁꯣꯝꯗ꯫ ꯂꯥꯏ ꯀꯠꯄ ꯑꯉꯥꯡꯗꯨꯒꯤꯅ ꯁꯣꯟ ꯈꯣꯠ ꯇꯧꯗꯅ꯫ ꯑꯩꯈꯣꯏ ꯕꯥꯃꯣꯟꯁꯤ ꯌꯦꯡꯉꯣ꯫ ꯑꯩꯈꯣꯏ ꯕꯥꯃꯣꯟꯁꯦ꯫ ꯑꯩꯈꯣꯏ ꯕꯥꯃꯣꯟꯁꯦ ꯌꯦꯡꯉꯨꯁꯦ꯫ ꯑꯩꯈꯣꯏ ꯔꯖꯥ ꯁꯦꯖꯤꯟ ꯁꯣꯏꯔꯦ꯫ ꯈꯥꯡ ꯆꯥꯎꯔꯦ ꯑꯩꯈꯣꯏ ꯉꯧꯊꯣꯡ ꯉꯧꯅꯕꯁꯦ꯫ ꯑꯩ ꯑꯣꯜꯍꯜꯂꯨ ꯍꯥꯏ꯫ ꯁꯤꯗ ꯂꯩꯔꯦꯅꯦ꯫ ꯃꯃꯤꯡ ꯂꯧꯕ ꯑꯩ ꯉꯥꯡꯉꯛꯀꯅꯤ꯫ ꯃꯥꯁꯦ ꯉꯧꯃꯟꯅ ꯎꯗꯣꯏꯕ꯫ ꯃꯨꯔꯗꯤ ꯈꯔ ꯎꯗꯣꯏꯕ꯫ ꯄꯥꯔꯇꯤ ꯃꯇꯝꯅꯤ ꯃꯣꯏꯁꯦ꯫ ꯑꯩꯒꯤ ꯂꯥꯏ ꯍꯩꯔꯨꯛ ꯄꯤꯔꯝꯃꯦ꯫ ꯃꯌꯥꯝꯁꯤ ꯆꯥꯈꯤꯒꯦ꯫ ꯑꯗꯨꯒ ꯏꯅꯦ ꯅꯨꯡꯁꯤꯕꯤ ꯑꯃꯁꯨ ꯎꯅꯔꯦ꯫ ꯀꯨꯏꯔꯦ ꯏꯅꯦꯁꯦ ꯎꯅꯗꯕ꯫ ꯑꯩꯒ ꯃꯥꯅ ꯑꯩ ꯃꯁꯛ ꯈꯪꯗ꯭ꯔꯦ ꯍꯥꯏ꯫ ꯑꯩꯅ ꯀꯧꯔꯝꯗꯗꯤ ꯈꯪꯉꯣꯏ ꯍꯥꯏꯅ ꯁꯨꯝ ꯍꯥꯏꯅꯔꯝꯃꯤꯕꯀꯣ꯫ ꯏꯅꯦꯅ ꯀꯅꯥꯒꯅꯣ ꯍꯥꯏ꯫ ꯑꯩꯅ ꯋꯥ ꯉꯥꯡꯉꯤꯁꯦ ꯑꯩꯅ ꯚꯤꯗꯤꯑꯣ ꯂꯧꯔꯤꯅꯤ, ꯌꯨꯇꯨꯕꯇ ꯊꯥꯡꯒꯠꯇꯣꯏꯅꯤ ꯍꯥꯏꯅ ꯍꯥꯏꯔꯤꯕ꯫ ꯑꯗꯣ ꯋꯥꯔꯤ ꯁꯥꯟꯅꯔꯝꯕꯅꯦ꯫ ꯑꯗꯣ ꯏꯅꯦꯒꯤ ꯏꯁꯨ ꯅꯨꯄꯥꯅꯦ꯫ ꯅꯨꯡꯁꯤꯗ꯭ꯔꯥ ꯃꯌꯥꯝ ꯌꯦꯡꯉꯨꯁꯦ꯫ ꯀꯌꯥꯝ ꯅꯨꯡꯁꯤ ꯑꯉꯥꯡꯁꯦ, ꯔꯥꯁꯤ ꯈꯨꯂꯩ ꯑꯃ, ꯑꯁꯦꯡꯕꯗꯅ ꯍꯦꯜꯂꯦ ꯅꯨꯡꯁꯤꯕ꯫ ꯑꯗꯣ ꯑꯩꯅ ꯁꯤ ꯃꯁꯥꯅ ꯑꯉꯥꯡꯁꯤꯒ ꯉꯥꯡꯅꯕ ꯈꯣꯠꯅꯕ ꯃꯇꯥꯡꯒꯤ ꯋꯥꯁꯦ ꯇꯥꯍꯟꯒꯗꯕꯗꯣ ꯏꯁꯩ ꯊꯥꯕꯗꯨꯅ ꯑꯩ ꯏꯁꯥꯅ ꯃ꯭ꯌꯨꯠ ꯇꯧꯁꯟꯈꯔꯦ꯫ ꯑꯗꯣ ꯚꯣꯏꯁ ꯑꯣꯚꯔ ꯑꯣꯏꯅ ꯇꯧꯖꯔꯦꯕꯀꯣ꯫ ꯌꯥꯝ ꯅꯨꯡꯁꯤ ꯑꯉꯥꯡꯁꯦ꯫ ꯑꯗ ꯏꯅꯦꯁꯦ ꯑꯩꯅ ꯚꯤꯗꯤꯑꯣ ꯃꯇꯦꯛ ꯑꯃ ꯂꯧꯁꯤꯜꯂꯛꯄꯅꯤ, ꯀꯨꯏꯔꯦ ꯎꯅꯗꯕ ꯅꯨꯡꯁꯤꯅ꯫ ꯁꯣꯝꯗꯅ ꯃꯌꯥꯝꯗꯁꯨ ꯌꯦꯜꯂꯦ ꯄ꯭ꯔꯣꯁꯥꯠꯁꯦ꯫ ꯑꯗꯣ ꯃꯌꯥꯝ ꯆꯪꯅ ꯂꯣꯏꯅ ꯌꯦꯟ ꯈꯣꯠꯅ ꯃꯌꯥꯝꯁꯨ ꯈꯔ ꯑꯃꯅꯁꯨ ꯆꯥꯅꯔꯦ, ꯈꯔ ꯑꯃꯅ ꯌꯦꯜꯂꯤ, ꯈꯔ ꯑꯃꯁꯨ ꯂꯥꯛꯏ꯫ ꯑꯗꯣ ꯁꯤ ꯑꯉꯥꯡ ꯑꯅꯤꯁꯦ ꯃꯌꯥꯝ ꯅꯨꯡꯁꯤꯗ꯭ꯔꯥ ꯌꯦꯡꯉꯣ꯫ ꯍꯧꯖꯤꯛꯀꯤ ꯔꯥꯠ ꯃꯖꯥꯔ ꯀꯩꯅꯣꯝ ꯍꯥꯏꯅ ꯏꯁꯩ ꯑꯃ ꯂꯩꯕꯗꯣ, ꯍꯤꯟꯗꯤꯒꯤ ꯌꯥꯝ ꯚꯥꯏꯔꯦꯜ ꯑꯣꯏꯕ ꯏꯁꯩꯗꯣ, ꯑꯗꯨ ꯊꯥꯔꯤꯌꯦ꯫ ꯑꯗꯣ ꯕꯦꯛ ꯌꯥꯟꯕ ꯑꯉꯥꯡꯁꯦ ꯃꯥꯗꯤ ꯃꯆꯤꯟꯅꯁꯨ ꯉꯪꯉꯦ, ꯑꯗꯣ ꯏꯁꯩꯗꯣ ꯌꯥꯝ ꯐꯖ ꯐꯥꯏ ꯑꯉꯥꯡꯁꯦ, ꯌꯥꯝ ꯐꯖ ꯁꯥꯏꯕ꯫ ꯑꯗꯨꯒ ꯑꯩꯅ ꯚꯤꯗꯤꯑꯣꯁꯦ ꯅꯨꯡꯁꯤꯅ ꯂꯧꯁꯤꯜꯂꯛꯄꯅꯦ꯫ ꯏꯁꯩꯗꯨꯒ ꯊꯥꯔꯒ ꯍꯥꯞꯄꯒ ꯃꯣꯏꯅ ꯁꯥꯔꯤꯁꯦ ꯉꯝ ꯇꯥꯔꯗꯤ ꯍꯦꯟꯅꯁꯨ ꯅꯨꯡꯉꯥꯏꯗꯧꯕꯅꯦ꯫ ꯑꯗꯣ ꯏꯁꯩꯗꯨꯗꯤ ꯑꯩꯉꯣꯟꯗ ꯀꯣꯄꯤꯔꯥꯏꯠ ꯂꯥꯛꯀꯅꯤ, ꯑꯗꯨꯅ ꯑꯩꯅ ꯃ꯭ꯌꯨꯠ ꯇꯧꯁꯜꯂꯦ꯫ ꯑꯗꯨꯝ ꯑꯩꯅ ꯚꯣꯏꯁ ꯑꯣꯚꯔꯗ ꯑꯣꯏꯅ ꯃꯇꯦꯛ ꯑꯃ ꯑꯗꯨꯝ ꯇꯧꯁꯟꯕꯅꯦ꯫ ꯌꯥꯝ ꯅꯨꯡꯁꯤ ꯑꯉꯥꯡ ꯑꯅꯤꯁꯦ꯫ ꯑꯗꯨꯒ ꯁꯤꯗꯅ ꯈꯦꯆꯤ ꯊꯣꯡꯕꯗꯣ ꯂꯥꯏꯗ ꯄꯨꯛ ꯆꯜꯂꯤꯅꯦ ꯍꯥꯏꯔ ꯀꯩꯅꯣ, ꯑꯗꯣ ꯀꯠꯂꯦꯕꯀꯣ꯫ ꯑꯗꯩ ꯁꯤꯗ ꯈꯔ ꯑꯃꯅ ꯑꯉꯥꯡꯁꯤꯡꯁꯤꯅ ꯊꯥꯕꯜ ꯆꯣꯡꯉꯤ, ꯈꯦꯆꯤ ꯉꯥꯏꯕ ꯑꯣꯏꯅ ꯃꯌꯥꯝ ꯌꯦꯜꯂꯛꯇ꯭ꯔꯤꯉꯩꯗ ꯃꯣꯏ ꯊꯥꯕꯜ ꯆꯣꯡꯅꯦꯅ ꯆꯣꯡꯉꯦ꯫ ꯑꯗꯨꯝ ꯚꯤꯗꯤꯑꯣꯁꯦ ꯑꯩꯅ ꯁꯨꯝ ꯅꯨꯡꯁꯤꯅ ꯑꯗꯨꯝ ꯂꯧꯁꯜꯂꯛꯄꯅꯦ꯫ ꯑꯩꯈꯣꯏ ꯅꯨꯒ ꯅꯥꯎꯒ ꯂꯥꯛꯑꯦ ꯃꯣꯏ ꯁ꯭ꯀꯨꯜꯗꯒꯤ꯫ ꯔꯣꯁꯅꯤ ꯍꯣꯏꯗꯤ? ꯔꯣꯁꯅꯤ꯫ ꯏꯃꯥꯟꯅꯕꯤꯁꯨ ꯂꯥꯛꯑꯦ꯫ ꯃꯣꯏꯁꯨ ꯂꯥꯛꯑꯦ ꯑꯗꯨ꯫ ꯍꯣꯏ꯫ ꯀꯨꯏꯔꯦ ꯎꯅꯗꯕ꯫ ꯄꯨꯖꯥ ꯃꯇꯨꯡ, ꯍꯟꯗꯛ ꯄꯨꯖꯥꯗꯤ ꯄꯨꯟꯗ꯭ꯔꯦ꯫ ꯄꯨꯟꯗꯦ꯫ ꯍꯥꯀꯨꯝ ꯄꯨꯖꯥ꯫ ꯍꯥꯀꯨꯝ ꯄꯨꯖꯥ꯫ ꯍꯧꯖꯤꯛ ꯄꯨꯖꯥꯗꯗꯤ ꯁꯔꯁꯋꯇꯤ ꯄꯨꯖꯥꯗ ꯄꯨꯜꯂꯤ꯫ ꯈꯦꯆꯤ ꯆꯥꯔꯗꯤ ꯍꯜꯂꯅꯤ ꯑꯩꯈꯣꯏ꯫ ꯈꯦꯆꯤ ꯌꯦꯟꯕ꯫ ꯑꯩꯈꯣꯏ ꯁꯤꯗ ꯂꯩꯔꯦ꯫ ꯑꯩꯒꯤ ꯈꯦꯆꯤ ꯁꯔꯨꯛ ꯄꯤꯔꯦ꯫ ꯉꯧꯊꯣꯡꯁꯤꯒ ꯈꯦꯆꯤꯒ ꯑꯣꯏꯅ ꯆꯦꯜꯂꯦꯕꯀꯣ, ꯏꯁꯤꯡꯁꯦ ꯄꯤꯔꯦ꯫ ꯑꯗꯣ ꯈꯔ ꯑꯃ ꯆꯥꯅꯔꯦ꯫ ꯑꯩꯈꯣꯏ ꯅꯦꯅ ꯆꯥ ꯂꯣꯏꯈꯤꯗꯅ ꯁꯤ ꯚꯤꯗꯤꯑꯣ ꯂꯧꯔꯛꯄꯅꯦ꯫ ꯑꯩꯁꯨ ꯆꯥꯔꯦꯕ꯫ ꯑꯗꯨ ꯉꯁꯥꯏ ꯐꯝꯃꯤꯗꯨ ꯎꯕ꯭ꯔꯥ? ꯌꯨꯝꯒ ꯇꯧꯁꯜꯂꯛꯑꯦ ꯑꯩꯒꯤ ꯃꯥꯏꯀꯩꯁꯦ꯫ ꯏꯃꯥꯟꯅꯕꯤ ꯑꯅꯤꯗꯨꯒ ꯇꯧꯋꯦ꯫ ꯆꯥ ꯂꯣꯏꯅ ꯊꯣꯛꯂꯛꯑꯦ꯫ ꯍꯜꯂꯅꯤ꯫ ꯑꯩꯈꯣꯏ ꯂꯣꯏ ꯊꯣꯛꯂꯛꯅꯔꯦ꯫ ꯑꯩꯈꯣꯏ ꯍꯜꯂꯅꯤ ꯍꯥꯏꯅ꯫ ꯂꯥꯛꯑꯣ, ꯂꯥꯛꯑꯣ, ꯅꯅꯥꯎ ꯅꯈꯣꯡ ꯇꯣꯡꯉ ꯂꯣꯏꯔꯕꯣ? ꯅꯅꯥꯎꯁꯨ ꯇꯣꯡꯉꯣ꯫ ꯇꯣꯡꯉꯣ, ꯇꯣꯡꯉꯣ꯫ ꯏꯆꯥꯅꯨꯄꯤꯒꯤ ꯃꯃꯥꯟꯅꯕꯤ ꯉꯥꯛꯇꯅꯦ꯫ ꯑꯗꯨ ꯃꯣꯏꯁꯨ ꯃꯦꯈꯂꯥ ꯆꯥꯗꯣꯔ ꯁꯦꯠꯂꯤ꯫ ꯑꯗꯨ ꯑꯩꯈꯣꯏ ꯅꯣꯅ ꯁꯤꯗ ꯏꯀꯥꯏꯔꯤ ꯃꯣꯏ ꯑꯅꯤꯁꯦ꯫ ꯑꯩꯈꯣꯏ ꯅꯅꯥꯎ꯫ ꯂꯥꯛꯑꯣ, ꯂꯥꯛꯑꯣ, ꯍꯜꯂꯁꯤ꯫ ꯍꯟꯅꯔꯦ꯫ ꯅꯪ ꯅꯨꯡꯉꯥꯏꯔꯕꯣ? ꯋꯥꯁꯨ ꯋꯥꯔꯤꯔꯥ? ꯅꯪꯁꯨ ꯅꯨꯡꯉꯥꯏꯔꯤꯕ? ꯃꯌꯥꯝ ꯑꯩꯈꯣꯏ ꯍꯜꯂꯦ꯫ ꯈꯦꯆꯤ ꯆꯥ ꯂꯣꯏꯔꯦ, ꯍꯜꯂꯦ꯫ ꯅꯪ ꯃꯦꯈꯂꯥ ꯆꯥꯗꯣꯔꯒ ꯁꯦꯠ ꯆꯠꯄꯁꯦ ꯀꯩ ꯐꯥꯎꯒꯦꯕ? ꯍꯔꯥꯎꯕ꯭ꯔꯥ? ꯌꯨꯝ ꯆꯪꯉꯦ꯫ ꯑꯩꯈꯣꯏ ꯒꯦꯠꯀꯤꯗꯣ ꯆꯪꯉꯛꯑꯦꯕꯀꯣ꯫ ꯉꯁꯤꯒꯤ ꯁꯔꯁꯇꯤ ꯄꯨꯖꯥꯒꯤ ꯕ꯭ꯂꯣꯛꯁꯦ ꯀꯌꯥꯝ ꯅꯨꯡꯉꯥꯏꯗꯣꯏꯅꯣ ꯅꯨꯡꯉꯥꯏꯔꯣꯏꯗꯣꯏꯕꯨꯗꯤ ꯈꯪꯗꯦ꯫ ꯌꯥꯝ ꯍꯦꯟꯅꯁꯨ ꯅꯝꯕ ꯌꯥꯗꯦ, ꯏꯁꯩ ꯊꯥꯕꯅꯤꯅꯀꯣ꯫ ꯑꯗꯨꯅ ꯚꯤꯗꯤꯑꯣꯁꯦ ꯉꯁꯤꯒꯤꯗꯤ ꯁ꯭ꯋꯥꯏꯁꯦ ꯁꯨꯝ ꯂꯣꯏꯁꯤꯟꯖꯔꯒꯦ꯫ ꯃꯊꯪ ꯚꯤꯗꯤꯑꯣꯗ ꯑꯃꯨꯛ ꯊꯦꯡꯅꯔꯁꯤꯀꯣ꯫ ꯉꯁꯤꯒꯤꯗꯤ ꯁ꯭ꯋꯥꯏꯁꯤꯒ꯫ ꯕꯥꯏ꯫